Shingai he tu yam eh. Ngasi aigi injang se aigi ingkhol dagi heubane sigi hawai maku jabi se hawai thra maku jabi se thongjarake chamna aduga mai hoi mayamna su hena khangnaramane dum yumda thongnaraga da leirabane adubu aina kamaina thongge habadu ai mayamda charake yegminase. Bidang leire, tilo mana leire, duga nga kangba nga yaibado masage tugidani sing thakchile sanam thae maroi morok hasubo hiru obakangba shaure phezana aduga mana masing hapchalase. Amukdang kabangi ko. Kupsinna dum sawolatu yai adubu aidi kupsillaga amtang kamhange se thuna munnaba aduga aidi ngari thakchade ngari thakpadu khoidi hainade kaya cham khai yam pamde aduna ngari thaktre. Ngakdang sawan gini aina sidi thumji kona thabane aina aigi cha singse vegetable soup se yam paame adagi maru oina oliver se yam paame soup sumaina khogi chamna thongba se aduna aina ngari yautana thongjare alu si khak man khai biba
ꯃꯍꯤꯒ ꯃꯄꯪꯒ ꯇꯣꯉꯥꯟ ꯇꯣꯉꯥꯟ ꯇꯥꯗꯅꯕ ꯌꯥꯝꯅ ꯃꯨꯟꯃꯟꯈ꯭ꯔꯁꯨ ꯍꯥꯎꯇꯦ. ꯉꯥꯔꯤ ꯊꯥꯛꯑꯒ ꯆꯥꯕ ꯀꯥꯡꯕꯨꯅꯗꯤ ꯉꯥꯔꯤ ꯊꯥꯛꯇ꯭ꯔꯒꯗꯤ ꯏꯟꯖꯥꯡꯗꯨꯕꯨ ꯃꯍꯥꯎ ꯂꯩꯕ꯭ꯔꯥꯅ ꯈꯜꯂꯝꯒꯅꯤ. ꯑꯗꯨꯕꯨ ꯑꯩꯈꯣꯏꯗꯤ ꯉꯥꯔꯤ ꯊꯥꯛꯇꯅ ꯑꯗꯨꯝ ꯆꯥꯕꯗꯣ ꯍꯩꯅꯈ꯭ꯔꯕꯅꯤꯅ ꯉꯥ ꯑꯌꯥꯏꯕ ꯊꯥꯛꯑꯒ ꯑꯗꯨ ꯁꯤꯅ ꯑꯗꯨم ꯍꯥꯎꯋꯦ. ꯉꯥꯔꯤ ꯊꯥꯛꯄꯗꯣ ꯑꯩꯈꯣꯏꯗꯤ ꯃꯅꯝꯗꯣ ꯏꯍꯩ ꯍꯩꯅꯗꯦ. ꯑꯊꯣꯡꯕꯗ ꯏꯔꯣꯟꯈꯤꯕꯅ ꯃꯈꯜ ꯑꯃꯅꯦ. ꯏꯟꯖꯥꯡꯗ ꯊꯥꯛꯄꯁꯦ ꯈꯤꯇꯪ ꯍꯩꯅꯕ ꯍꯥꯠꯇꯦ ꯑꯩꯒꯤ ꯑꯣꯏꯅꯗꯤ. ꯑꯗꯨꯅ ꯑꯩꯗꯤ ꯉꯥꯔꯤ ꯊꯥꯛꯆꯗꯦ. ꯃꯍꯤꯁꯦ ꯏꯆꯥ ꯅꯨꯄꯥꯅ ꯂꯣꯏ ꯊꯛꯈ꯭ꯔꯅꯤ. ꯑꯗꯨꯅ ꯑꯩꯈꯣꯏꯒꯤꯗꯤ ꯍꯣꯔꯦꯟ ꯆꯥꯕ ꯀꯥꯟꯗ ꯃꯍꯤꯁꯤ ꯂꯩꯍꯧꯔꯣꯏꯗ꯭ꯔꯤꯅꯦ. ꯃꯍꯤ ꯌꯥꯝꯅ ꯍꯥꯞꯄꯒ ꯊꯣꯡꯕꯁꯨ ꯍꯥꯎꯕ ꯅꯠꯇꯕꯅꯤꯅ ꯑꯗꯨꯝ ꯆꯥꯡ ꯑꯃꯗ ꯃꯍꯤꯁꯤꯗꯤ ꯃꯥꯅ ꯂꯣꯏ ꯊꯛꯈꯤꯗꯣꯏꯅꯦꯁꯦ. ꯌꯥꯝ ꯄꯥꯝꯃꯦ ꯑꯩꯈꯣꯏꯒꯤ ꯆꯝꯅ ꯊꯣꯡꯕꯁꯦ. ꯁꯤꯅ ꯅꯥꯀꯨꯞꯄꯤꯒ ꯌꯦꯔꯨꯝꯒ ꯕꯣꯔꯥ ꯍꯧꯒꯦ. ꯌꯦꯔꯨꯝ ꯉꯧꯕꯁꯤꯗꯤ ꯐꯖꯅ ꯊꯤꯠꯄꯤꯕꯀꯣ. ꯁꯨꯃꯥꯏꯅ ꯀꯣꯡꯕꯣꯟꯁꯦ ꯐꯖꯅ ꯃꯥꯒꯤ ꯖꯥꯛꯁꯦ ꯐꯖꯅ ꯊꯣꯛꯍꯟꯕꯀꯣ. ꯑꯗꯨꯀꯥꯟꯗꯨꯗ ꯍꯥꯎꯋꯦ. ꯐꯖꯅ ꯊꯤꯠꯄꯤꯕ. ꯑꯗꯨꯒ ꯀꯣꯟꯁꯦ ꯄꯤꯛꯇꯛ ꯇꯧꯕ ꯑꯝꯗ ꯑꯩꯈꯣꯏꯒꯤ ꯊꯥ ꯂꯥꯎꯕ ꯄꯤꯛꯇꯛ ꯇꯧꯕ ꯑꯝꯗ ꯉꯧꯕꯤꯕ. ꯑꯩꯈꯣꯏꯒꯤ ꯄꯥꯛꯇ ꯉꯧꯔꯒꯗꯤ ꯃꯥꯒꯤ ꯌꯦꯔꯨꯝꯁꯦ ꯂꯣꯏꯅ ꯄꯥꯊꯣꯛꯈꯤꯗꯅ ꯍꯥꯎꯇꯦꯕꯀꯣ. ꯑꯗꯨꯅ ꯑꯩꯒꯤ ꯃꯑꯣꯡꯁꯤꯅ ꯌꯦꯔꯨꯝꯁꯦ ꯊꯥ ꯂꯥꯎꯒꯩ ꯉꯧꯗꯣꯏꯅꯦ. ꯁꯤꯁꯦ ꯍꯥꯏꯗꯤ ꯄꯤꯛꯇꯛꯅ ꯑꯩꯈꯣꯏꯒꯤ ꯊꯥꯅ ꯍꯧꯗꯣꯏꯕ. ꯌꯦꯡꯁꯦ. ꯑꯩꯒꯤ ꯃꯣꯔꯣꯛꯀꯤ ꯍꯥꯔ ꯍꯥꯏꯕꯕꯨ ꯆꯤꯡꯍꯤ ꯃꯆꯤꯟ, ꯑꯗꯒꯤ ꯌꯦꯔꯨꯝ ꯃꯀꯨꯒꯨꯝꯕ, ꯑꯗꯒꯤ ꯑꯦꯄꯜꯒꯨꯝꯕ ꯆꯥꯕꯒꯤ ꯃꯀꯨꯒꯨꯝꯕꯁꯦ ꯑꯗꯨꯝ ꯍꯥꯞꯆꯜꯂꯦ ꯁꯤꯗ. ꯑꯗꯨꯅ ꯂꯣꯏꯔꯒ ꯑꯗꯨꯝ ꯁꯤꯗ ꯅꯩꯈꯥꯏꯔꯒ ꯍꯥꯞꯆꯤꯟꯕꯤꯕ. ꯑꯗꯨꯃꯥꯏꯅ ꯀꯣꯟ ꯄꯤꯛꯇꯛ ꯇꯧꯕ ꯑꯃꯗ ꯍꯧꯕꯤꯕ. ꯀꯣꯟꯗꯨ ꯆꯥꯎꯔꯒꯗꯤ ꯂꯣꯏꯅ ꯃꯥꯒꯤ ꯁꯟꯗꯣꯛꯈ꯭ꯔꯒꯗꯤ ꯂꯣꯏꯅ ꯄꯥꯊꯣꯛꯈ꯭ꯔꯅꯦꯕ ꯌꯦꯔꯨꯝꯁꯦ. ꯑꯗꯨꯅ ꯑꯩꯅ ꯍꯧꯅꯤꯡꯉꯤꯕ ꯃꯑꯣꯡꯁꯤꯗ ꯇꯥꯔꯔꯣꯏ. ꯑꯗꯨꯅ ꯄꯤꯛꯇꯛ ꯇꯧꯕ ꯀꯣꯟꯁꯤꯗ ꯇꯧꯔꯒ ꯊꯥ ꯂꯥꯎꯍꯟꯗꯣꯏꯅꯦ. ꯊꯥ ꯂꯥꯎꯔꯒ ꯍꯥꯎꯋꯦ. ꯃꯈꯥꯁꯦ ꯃꯨꯜꯂꯝꯃꯅꯤ ꯍꯥꯏ ꯀꯥꯟꯗ ꯑꯣꯟꯕꯤꯌꯨ. ꯑꯗꯨꯒ ꯃꯩ ꯀꯟꯗꯕꯤꯗ ꯇꯞꯅ ꯊꯥꯔꯒ ꯃꯅꯨꯡꯗ ꯊꯥꯔꯕꯅꯤꯅ ꯃꯅꯨꯡꯁꯤ ꯃꯨꯟꯕ ꯌꯥꯝ ꯇꯞꯄꯦ. ꯑꯗꯨꯅ ꯃꯩꯁꯦ ꯇꯞꯅ ꯊꯥꯕꯤꯔꯒ ꯑꯗꯨꯝ ꯅꯝꯃꯒ ꯃꯥꯒꯤ ꯃꯍꯤꯁꯤꯡꯗꯣ ꯊꯣꯛꯍꯜꯂꯒ ꯃꯨꯜꯍꯟꯕꯀꯣ. ꯃꯩ ꯀꯜꯂꯒꯗꯤ ꯃꯈꯥꯁꯦ ꯀꯥꯁꯤꯟꯗꯣꯏꯅꯦꯕ. ꯑꯗꯨꯅ ꯅꯝꯃꯒ ꯁꯨꯃꯥꯏꯅ ꯃꯍꯤꯁꯤꯡꯗꯣ ꯊꯣꯛꯍꯟꯕ ꯃꯅꯨꯡꯒꯤ. ꯃꯣꯔꯣꯛꯁꯦ ꯃꯩꯗ ꯍꯥꯏꯐꯦꯠ ꯂꯧꯔꯒ ꯃꯦꯠꯄꯁꯦ ꯌꯥꯝ ꯍꯥꯎꯋꯦ. ꯌꯨꯝꯂꯣꯡꯒꯤ ꯑꯩꯈꯣꯏꯒꯤ ꯋꯥꯏꯗꯒ ꯍꯥꯞꯄꯒ ꯃꯣꯔꯣꯛꯁꯦ ꯊꯝꯅꯩꯗꯅꯀꯣ, ꯃꯩꯗꯒ ꯍꯥꯞꯄꯒ. ꯑꯗꯨꯒꯤ ꯃꯅꯝ ꯅꯝꯃꯦ. ꯂꯝꯒꯤ ꯃꯣꯔꯣꯛꯁꯤꯗꯤ ꯃꯅꯝ ꯅꯝꯗꯕꯅꯤꯅꯀꯣ, ꯃꯣꯏꯒꯤꯗꯤ ꯅꯨꯡꯁꯥꯗ ꯈꯛꯇꯪ ꯐꯧꯕꯅꯤꯅ ꯍꯥꯎꯇꯦꯕ. ꯑꯗꯨꯒ ꯀꯦꯝꯃꯕꯅꯤꯅ ꯃꯦꯠꯈꯥꯏꯕꯗꯁꯨ ꯅꯨꯡꯉꯥꯏꯔꯦ. ꯀ꯭ꯔꯦꯝ ꯀ꯭ꯔꯦꯝ ꯂꯥꯎꯔꯕꯅꯤꯅ. ꯑꯗꯨꯅ
ꯁꯤꯅ ꯅꯨꯡꯉꯥꯏ꯫ ꯏꯁꯤꯡ ꯑꯆꯝꯕ ꯍꯥꯞꯀꯗꯕꯗꯨꯅ ꯉꯁꯥꯏꯒꯤ ꯏꯟꯖꯥꯡ ꯃꯍꯤꯗꯣ ꯈꯤꯇꯪ ꯍꯥꯞꯀꯦ ꯄꯣꯞꯊꯣꯛꯅꯕ ꯃꯣꯔꯣꯛꯁꯦ, ꯑꯗꯨꯅꯅꯦ ꯑꯩꯅ ꯏꯟꯖꯥꯡ ꯃꯍꯤ ꯍꯥꯞꯆꯔꯤꯕꯁꯦ, ꯃꯣꯔꯣꯛꯁꯦ ꯈꯤꯇꯪ ꯄꯣꯞꯅꯕ ꯉꯥꯏꯍꯥꯛꯇꯪ ꯊꯝꯃꯁꯦ, ꯑꯗꯨꯒ ꯄꯣꯞꯄꯕ ꯃꯇꯨꯡꯗ ꯅꯝꯈꯥꯏꯕꯤꯔꯁꯦ꯫ ꯁꯤꯡ ꯈꯤꯇꯪ ꯍꯥꯞꯆꯒꯦ꯫ ꯁꯤꯡ ꯍꯥꯞꯄꯁꯦ ꯃꯅꯝ ꯌꯥꯝ ꯅꯨꯡꯁꯤꯌꯦ, ꯌꯥꯝꯕꯗꯤ ꯅꯠꯇꯕꯀꯣ, ꯈꯤꯇꯪ ꯈꯛꯇꯪ ꯍꯥꯞꯀꯦ ꯁꯤꯡꯁꯦ꯫ ꯃꯄꯪꯗꯤ ꯌꯥꯎꯕ ꯌꯥꯗꯦ, ꯂꯣꯏ ꯀꯣꯠꯊꯣꯛꯂꯛꯇꯣꯏꯅꯦ, ꯑꯗꯨꯅ ꯃꯍꯤ ꯉꯥꯛꯇ ꯀꯣꯠꯂꯒ ꯄꯨꯊꯣꯛꯂꯛꯏꯅꯦ ꯃꯣꯏꯒꯤ ꯍꯥꯟꯅ꯫ ꯁꯨꯞ ꯃꯌꯥꯝꯁꯤ ꯌꯦꯡꯉꯨ, ꯃꯍꯤ ꯃꯌꯥꯝꯁꯤ ꯍꯥꯎꯕ꯭ꯔꯣ? Howbro, Oliver? ꯑꯉꯥꯡꯅꯗꯤ ꯆꯥꯕ ꯂꯣꯏꯈ꯭ꯔꯦ, ꯑꯗꯨꯅ ꯑꯩꯈꯣꯏ ꯑꯃꯨꯛ ꯆꯥꯔꯒꯦ꯫ ꯉꯁꯤꯒꯤꯗꯤ ꯃꯇꯥꯡ ꯑꯁꯤꯗ ꯑꯗꯨꯝ ꯀꯥꯏꯅꯔꯁꯤ꯫ ꯕꯥꯏ ꯕꯥꯏ꯫ ꯃꯊꯪꯒꯤ ꯚꯤꯗꯤꯑꯣꯗ ꯑꯃꯨꯛ ꯊꯦꯡꯅꯔꯁꯤ ꯃꯌꯥꯝ꯫